ꯃꯌꯥꯝ ꯃꯇꯝ ꯀꯨꯏꯔꯕꯩ ꯇꯨꯡꯗ ꯉꯁꯤꯗꯤ ꯚꯤꯗꯤꯑꯣ ꯑꯃ ꯄꯨꯔꯒ ꯑꯃꯨꯛ ꯂꯥꯛꯑꯦ. ꯉꯁꯤꯒꯤ ꯚꯤꯗꯤꯑꯣꯁꯤꯗꯤ ꯅꯨꯡꯉꯥꯏꯕ ꯚꯤꯗꯤꯑꯣꯗꯤ ꯅꯠꯇꯦ, ꯑꯗꯨ ꯑꯣꯏꯇꯥꯔꯒꯁꯨ ꯁꯨꯝ ꯃꯦꯃꯣꯔꯤ ꯑꯣꯏꯍꯧꯅꯕ ꯏꯆꯦꯒꯤ ꯃꯆꯥꯒꯤ ꯕꯔꯊꯗꯦ ꯂꯥꯛꯄꯅꯦꯕ. ꯕꯔꯊꯗꯦꯒꯤ ꯀꯟꯅ ꯁꯤꯟ ꯂꯥꯡꯕꯤꯔꯤ. ꯁꯨꯝ ꯀ꯭ꯂꯤꯞ ꯃꯆꯥ ꯃꯆꯥ ꯍꯦꯄꯤ ꯕꯔꯊꯗꯦꯒꯤ ꯍꯩꯁꯇꯤ ꯂꯣꯏ ꯃꯥꯡꯈ꯭ꯔꯦ. ꯏꯇꯥꯎ ꯁꯦꯡꯉꯣ. ꯏꯇꯥꯎ ꯕꯤꯖꯨ ꯕꯔꯊꯗꯦ ꯒꯔꯜ ꯌꯦꯡꯒꯦ. ꯍꯥꯏ ꯇꯧꯔꯣ. Taruba chat. Nene tuh yang no, bema no. Nanti video gini. Foto di nanggur. Ya le, yes baby ya diko. Ya diko, sini buat si video. Nolo, Happy, masih happy jadi. Jadi ibu sedih mau. Video. Sedih. Ada sudah. Cici happy birthday ada. Cici baju lo bro. Thank you ada. Dada nanti jangan cala. Dada som cala. Som lagi jangan cala. Buka biju. Asa.
ꯄ꯭ꯂꯥꯎ ꯍꯥꯟꯕꯒꯤ ꯑꯃꯨꯛ ꯆꯠꯄꯤꯔꯤ ꯁꯟꯗ꯭ꯌꯥ ꯑꯩꯒꯤ ꯕ꯭ꯂꯣꯛ ꯑꯗꯨ ꯌꯥꯔꯦ ꯈꯪꯗꯤꯌꯦ ꯉꯥ ꯆꯥꯕ ꯍꯩꯔꯔꯣꯏꯅ ꯌꯦꯟ ꯑꯣꯏꯅ ꯇꯧꯕꯅꯤ ꯃꯔꯨ ꯄꯟꯗꯉꯥꯏ ꯁꯪꯉꯤ ꯀꯣ ꯌꯦꯟ ꯍꯥꯟꯕꯤꯔꯤ ꯅꯪ ꯅꯪ ꯌꯦꯟ ꯍꯥꯞꯄꯣ ꯑꯩꯈꯣꯏ ꯄ꯭ꯂꯥꯎ ꯍꯥꯞꯄꯣ